ꯆꯤꯟꯗꯗꯤ ꯑꯃꯨꯛꯇꯪꯗꯤ ꯄꯨꯟꯁꯤ ꯍꯥꯏꯕꯗꯨ ꯄꯨꯟꯅꯕ ꯍꯣꯠꯅꯕꯗ BJPꯒꯤ MLA ꯑꯃ ꯐꯥꯎ ꯂꯥꯛꯇꯦ꯫ ꯑꯣꯅꯔꯦꯕꯜ MP ꯑꯣꯖꯥ ꯑꯉꯣꯝꯆꯥ ꯕꯤꯃꯣꯜ ꯑꯀꯣꯏꯖꯝꯅ ꯄꯣꯂꯤꯇꯤꯀꯦꯜ ꯄꯥꯔꯇꯤꯒꯤ ꯋꯥꯡꯃ ꯂꯥꯟꯅ ꯃꯤꯌꯥꯝꯒꯤ ꯃꯤꯍꯨꯠ ꯑꯣꯏꯅ ꯄꯥꯔꯂꯥꯃꯦꯟ ꯑꯃꯗꯤ ꯑꯦꯁꯦꯝꯕ꯭ꯂꯤꯗ ꯐꯝꯃꯤꯕ ꯃꯤꯍꯨꯠ ꯃꯌꯥꯝꯁꯤꯒꯤ ꯑꯃꯨꯛꯇꯪꯗꯤ ꯐꯝꯃꯤꯟꯅꯁꯤ ꯍꯥꯏꯕꯗ ꯀꯔꯤꯒꯤ ꯌꯥꯗ꯭ꯔꯤꯕꯅꯣ? ꯆꯤꯟꯗꯗꯤ ꯑꯃꯨꯛꯇꯪꯗꯤ ꯄꯨꯟꯁꯤ ꯌꯥꯝꯅ ꯍꯥꯏꯈꯤꯕꯅꯤ ꯑꯣꯖꯥ꯫ ꯍꯥꯏꯗꯤ ꯑꯩꯈꯣꯏ ꯑꯣꯅꯔꯦꯕꯜ ꯍꯥꯏꯖꯕ ꯇꯥꯔꯦ, MP ꯑꯣꯖꯥ ꯑꯉꯣꯝꯆꯥ ꯕꯤꯃꯣꯜ ꯑꯀꯣꯏꯖꯝꯅ ꯐꯣꯡꯗꯣꯛꯄꯤꯔꯛꯏꯁꯦ ꯑꯩꯈꯣꯏ ꯗꯣꯜ ꯃꯥꯟꯅꯕ ꯃꯥꯟꯅꯗꯕ ꯂꯩꯉꯥꯛꯁꯦ ꯁꯦꯝꯅꯕ ꯑꯃꯨꯛꯇꯪꯗꯤ ꯄꯨꯟꯁꯤꯜꯂꯒ ꯄꯥꯔꯂꯥꯃꯦꯟꯒꯤ ꯋꯥꯡꯃꯗꯕꯨꯛꯇ ꯋꯥꯁꯦ ꯍꯥꯏꯖꯈ꯭ꯔꯕꯅꯤ ꯍꯥꯏꯅꯁꯨ ꯐꯣꯡꯗꯣꯛꯄꯤꯔꯦ ꯑꯣꯖꯥ꯫ ꯃꯁꯤ ꯑꯃꯨꯛꯇꯪ ꯄꯨꯟꯖꯟꯅꯁꯤ ꯍꯥꯏꯅ ꯑꯩꯈꯣꯏ MP ꯑꯣꯖꯥ ꯕꯤꯃꯣꯜ ꯑꯀꯣꯏꯖꯝꯅ ꯐꯣꯡꯗꯣꯛꯄꯤꯔꯛꯏꯁꯦ ꯑꯣꯖꯥ, ꯌꯥꯝꯅ ꯐꯖꯕꯗꯤ ꯋꯥꯈꯜꯂꯣꯟꯅꯦ꯫ ꯑꯗꯨꯕꯨ ꯃꯁꯤ ꯀꯌꯥꯃꯨꯛ ꯌꯥꯝꯅ ꯀꯥꯏꯒꯗꯕ ꯑꯣꯏꯕꯅꯣ, ꯃꯁꯤ ꯌꯥꯗꯕ ꯑꯣꯏꯕꯤꯕ꯭ꯔꯥ ꯍꯥꯏꯁꯤ ꯀꯔꯤ ꯃꯣꯠ ꯊꯝꯕꯤꯅꯤꯡꯉꯤ ꯑꯣꯖꯥ? ꯂꯩꯉꯥꯛ ꯁꯦꯝꯕꯒꯤ ꯑꯃꯨꯛꯇꯪ ꯄꯨꯟꯁꯤ ꯍꯥꯏꯕꯗ ꯀꯅꯥꯝꯇ ꯂꯥꯛꯇꯦ ꯍꯥꯏꯔꯤꯕ ꯋꯥꯐꯝ ꯑꯁꯤ ꯑꯣꯖꯥ꯫ ꯑꯩꯈꯣꯏ ꯀꯩꯅꯣꯅꯤ, ꯍꯧꯖꯤꯛꯀꯤꯗꯤ ꯑꯩꯈꯣꯏꯒꯤ ꯀꯪꯒ꯭ꯔꯦꯁꯀꯤ ꯑꯩꯈꯣꯏꯒꯤ MP ꯑꯩꯈꯣꯏꯒꯤ ꯑꯉꯣꯝꯆꯥ ꯕꯤꯃꯣꯜ ꯑꯀꯣꯏꯖꯝꯅ ꯐꯣꯡꯗꯣꯛꯈꯤ ꯍꯥꯏꯕꯅꯤꯀꯣ꯫ ꯃꯥꯅ ꯑꯃꯨꯛꯇꯪ ꯄꯨꯟꯁꯤꯟꯅꯁꯤ ꯍꯥꯏꯕ ꯅꯠꯇ꯭ꯔꯣ? ꯑꯃꯨꯛꯇꯪ ꯄꯨꯟꯁꯤꯟꯅꯁꯤ, ꯑꯗꯨꯒ ꯅꯈꯣꯏ ꯂꯩꯉꯥꯛ ꯁꯦꯝ ꯈꯣꯠꯇꯅ ꯇꯧꯁꯤ ꯑꯃ ꯍꯥꯏꯕꯅꯦꯕꯀꯣ꯫ ꯌꯥꯝ ꯐꯖꯕ ꯑꯩꯈꯣꯏꯒꯤ, ꯌꯥꯝ ꯐꯖꯕ ꯀꯩꯅꯣ ꯍꯥꯏꯐꯝ ꯊꯣꯛꯄꯅꯤ꯫ ꯍꯥꯏꯕꯗꯤ ꯀꯩꯅꯣꯒꯤ, ꯑꯩꯈꯣꯏꯒꯤ ꯑꯣꯅꯔꯦꯕꯜ MP ꯑꯩꯈꯣꯏꯒꯤ ꯑꯉꯣꯝꯆꯥꯀꯣ, ꯕꯤꯃꯣꯜ ꯑꯀꯣꯏꯖꯝꯅ ꯐꯣꯡꯗꯣꯛꯈꯤꯕꯁꯦ ꯌꯥꯝ ꯐꯕꯅꯦ꯫ ꯍꯥꯏꯗꯤ ꯍꯧꯖꯤꯛ ꯍꯧꯖꯤꯛ ꯑꯩꯅ ꯃꯃꯥꯡꯗꯁꯨ ꯄꯟꯈ꯭ꯔꯦ, ꯑꯃꯨꯛ ꯍꯟꯖꯤꯟꯗꯣꯔꯦꯀꯣ꯫ ꯍꯥꯏꯕꯗꯤ ꯃꯃꯥꯡꯗ ꯄꯟꯈ꯭ꯔꯦ, ꯍꯧꯖꯤꯛ ꯍꯧꯖꯤꯛ ꯑꯅꯧꯕ ꯂꯩꯉꯥꯛ ꯑꯃ ꯁꯦꯝꯕꯗ BJPꯒꯤꯗꯤ MLAꯁꯦ ꯃꯁꯤꯡ ꯍꯦꯟꯗꯣꯛꯅ ꯂꯩꯌꯦꯕꯀꯣ꯫ ꯑꯗꯨꯕꯨ ꯃꯈꯣꯏꯗ ꯑꯩꯈꯣꯏꯒꯤ ꯃꯣꯏ ꯍꯥꯟꯅꯗꯒꯤ NDAꯒꯤꯀꯣ, ꯃꯣꯏꯒꯤ ꯆꯠꯃꯤꯟꯅꯔꯤꯕ, ꯃꯣꯏꯅ ꯁꯧꯒꯠꯂꯤꯕ NPP ꯀꯩ ꯂꯣꯏ ꯂꯩꯔꯤꯀꯣ꯫ ꯃꯌꯥꯝ ꯄꯨꯝꯅꯃꯛꯁꯤꯁꯨ ꯃꯣꯏꯗ ꯑꯗꯨꯝ ꯁꯧꯒꯠꯂꯒ ꯄꯨꯟꯅ ꯍꯦꯟꯅ ꯑꯩꯈꯣꯏꯒꯤ ꯑꯅꯧꯕ ꯂꯩꯉꯥꯛ ꯑꯃ ꯁꯦꯝꯕꯒꯤꯗꯨꯗꯤ ꯊꯣꯏꯗꯣꯛ ꯍꯦꯟꯗꯣꯛꯅ ꯃꯣꯏꯒꯤ ꯂꯩꯌꯦꯕ꯫ ꯑꯗꯨ ꯑꯅꯧꯕ ꯂꯩꯉꯥꯛ ꯑꯃ ꯁꯦꯝꯕ ꯍꯥꯏꯕꯁꯤ ꯀꯔꯤꯅꯣ ꯍꯥꯏꯕꯗꯤ ꯃꯥꯅꯤ ꯑꯩꯈꯣꯏꯒꯤ ꯃꯦꯖꯣꯔꯤꯇꯤ ꯀꯦꯔꯤꯗ ꯑꯩꯈꯣꯏ ꯀꯩꯅꯣꯗꯣ, ꯅꯝꯕꯔꯗꯨꯅꯤꯀꯣ꯫ ꯑꯗꯨꯒꯤꯗꯨꯗ ꯍꯌꯦꯡ BJPꯒꯤ MLAꯁꯤꯡ ꯃꯌꯥꯝ ꯄꯨꯝꯅꯃꯛꯁꯤꯡ ꯑꯁꯦ ꯑꯃꯠꯇ ꯑꯣꯏꯅ ꯃꯣꯏꯒꯤ, ꯑꯃꯠꯇ ꯑꯣꯏꯅ ꯑꯩꯈꯣꯏꯒꯤ ꯄꯨꯟꯁꯤꯟꯕ ꯉꯝꯃꯕ꯭ꯔꯥ ꯍꯥꯏꯕꯅꯦꯕ꯫ ꯑꯗꯨ ꯑꯁꯤ ꯑꯣꯅꯔꯦꯕꯜ MP ꯑꯉꯣꯝꯆꯥ ꯀꯩꯅꯣꯅ, ꯕꯤꯃꯣꯜꯅ ꯍꯥꯏꯔꯤꯗꯤ ꯑꯃꯠꯇ ꯅꯣꯏ ꯄꯨꯟꯁꯤꯟꯕꯤꯌꯨ ꯍꯥꯏꯕ꯫ ꯅꯣꯏꯅ ꯃꯥꯡꯗ ꯑꯩꯈꯣꯏꯒꯤ ꯎ ꯑꯃ ꯐꯩꯗꯅ ꯂꯝꯕꯤꯗ ꯊꯤꯡꯉ ꯇꯥ ꯂꯩꯔꯦ꯫ ꯎꯁꯦ ꯃꯤ ꯑꯅꯤꯅ ꯑꯍꯨꯝ ꯃꯔꯤꯅ ꯊꯥꯡꯒꯠꯄꯗꯤ ꯉꯝꯗꯦ꯫ ꯑꯗꯣ ꯃꯤꯁꯦ ꯑꯩꯈꯣꯏꯒꯤ 34-5ꯅ ꯊꯥꯡꯒꯠꯄꯗꯤ ꯏꯔꯥꯏ ꯂꯥꯏꯅ ꯉꯝꯃꯦ ꯍꯥꯏ꯫ ꯑꯗꯨ ꯅꯣꯏꯗꯤ 34-5 ꯍꯦꯟꯗꯣꯛꯅ ꯑꯩꯈꯣꯏꯒꯤ ꯂꯦꯞꯇꯅ ꯂꯩꯔꯒ ꯑꯗꯨ ꯊꯥꯡꯗꯣꯛꯇꯣꯏꯗꯤ ꯀꯩꯗꯧꯗꯣꯏꯅꯣꯕ? ꯍꯥ? ꯑꯗꯨꯗꯤ ꯑꯗꯨꯝ ꯊꯤꯡ ꯂꯩꯔꯦꯕ꯫ ꯑꯗꯨꯅ ꯑꯅꯧꯕ ꯂꯩꯉꯥꯛ ꯑꯃ ꯁꯦꯝꯕꯒꯤꯗꯃꯛꯇꯗꯤ BJPꯒꯤꯗ ꯍꯦꯟꯗꯣꯛꯅ ꯃꯣꯏꯒꯤ MLA ꯂꯩꯐꯝ ꯊꯣꯛꯄ ꯂꯩ, ꯃꯣꯏꯗ ꯁꯧꯒꯠꯄ NDAꯒꯤ ꯇꯧꯔꯤꯕ ꯀꯥꯡꯕꯨ ꯆꯠꯃꯤꯟꯅꯔꯤꯕꯁꯨ ꯂꯩꯌꯦꯕ꯫ ꯑꯗꯨ ꯄꯨꯝꯅꯃꯛꯇꯣ ꯑꯃꯠꯇ ꯑꯣꯏꯅ ꯀꯨꯞꯁꯤꯟꯕ, ꯇꯥꯁꯤꯟꯕ ꯉꯝꯗꯕ, ꯂꯩꯕꯥꯛ ꯏꯔꯩꯕꯥꯛꯀꯤꯗꯃꯛꯇꯅꯤꯀꯣ ꯍꯥꯏꯕꯁꯤ ꯉꯝꯗꯕꯁꯤ ꯀꯔꯤꯒꯤꯅꯣ ꯍꯥꯏꯕꯒꯤ ꯋꯥꯁꯤꯅꯤ ꯁꯤꯁꯤꯅ ꯂꯩꯔꯤ꯫ ꯑꯗꯨꯗꯅꯤ ꯑꯩꯈꯣꯏꯒꯤ ꯕꯤꯃꯣꯜ ꯑꯀꯣꯏꯖꯝꯅ ꯍꯥꯏꯔꯤꯁꯦ꯫ ꯃꯁꯤ ꯑꯁꯦꯡꯕ ꯋꯥꯐꯝꯅꯤ꯫ ꯑꯗꯨꯅ ꯈ꯭ꯋꯥꯏꯗꯒꯤ ꯑꯣꯏꯗꯤ ꯃꯣꯏ ꯄꯨꯟꯗꯕ ꯍꯥꯏꯕꯁꯤꯅꯤ ꯑꯩꯈꯣꯏ ꯇꯥꯟꯅꯒꯗꯕꯅꯤ꯫ ꯑꯦꯁꯦꯝꯕ꯭ꯂꯤꯗ ꯂꯩꯔꯝꯃꯒ ꯑꯦꯁꯦꯝꯕ꯭ꯂꯤꯗ ꯀꯣ, ꯐꯝꯗꯅ ꯑꯃꯒ ꯑꯃꯒ ꯇꯧꯗꯅ ꯇꯥꯟꯅꯒꯗꯕꯅꯤ꯫ ꯑꯗꯣ ꯍꯧꯖꯤꯛꯀꯤ ꯑꯣꯏꯔꯒꯗꯤ ꯃꯅꯤꯄꯨꯔ ꯊꯣꯛꯏꯕ ꯂꯥꯜ ꯑꯁꯤꯁꯨ ꯂꯣꯏꯁꯤꯟꯕ ꯌꯥꯏ꯫ ꯑꯗꯒꯤ ꯃꯅꯤꯄꯨꯔꯗ ꯂꯩꯔꯤꯕ ꯑꯩꯈꯣꯏꯒꯤ ꯀꯨꯀꯤꯒꯤ MLA 10ꯅ ꯃꯅꯤꯄꯨꯔ ꯊꯨꯒꯥꯏꯒꯅꯤ, separate administration, form of union territory ꯇꯥꯟꯒꯅꯤ ꯍꯥꯏꯗꯅ ꯃꯣꯏꯅ ꯍꯦꯛꯇ ꯃꯃꯥꯡꯗ ꯄꯥꯏꯗꯅ, ꯐ꯭ꯂꯦꯒ ꯄꯥꯏꯗꯅ ꯗꯤꯜꯂꯤꯗ ꯑꯥꯗ ꯙꯔꯅꯥ ꯇꯧꯗꯅ ꯑꯃ ꯇꯧꯗꯅ ꯂꯩꯔꯤꯕ ꯃꯌꯥꯝ ꯄꯨꯝꯅꯃꯛꯁꯤꯡ ꯑꯗꯣ, ꯑꯗꯨꯁꯨ ꯃꯣꯏꯒꯤ BJPꯒꯤ, ꯑꯩꯈꯣꯏꯒꯤ ꯃꯅꯤꯄꯨꯔꯒꯤ BJPꯒꯤ ꯄꯥꯔꯇꯤꯒꯤ ꯃꯥꯏꯀꯩꯗꯒꯤꯁꯨ ꯃꯣꯏꯕꯨ ꯋꯥꯔꯛꯄ ꯍꯥꯏꯗꯤ ꯋꯥꯈꯜ ꯇꯥꯍꯟꯗꯅ ꯇꯧꯍꯟꯕ ꯉꯝꯗꯦ꯫ ꯗꯤꯜꯂꯤꯒꯤ ꯑꯣꯏꯔꯤꯕ ꯑꯩꯈꯣꯏꯒꯤ BJPꯒꯤ ꯄꯥꯔꯇꯤꯒꯤ ꯃꯥꯏꯀꯩꯗꯒꯤꯁꯨ, ꯑꯗꯨ ꯑꯣꯅꯔꯦꯕꯜ ꯑꯩꯈꯣꯏꯒꯤ ꯀꯩꯅꯣ, PM, ꯑꯗꯒꯤ ꯌꯨꯅꯤꯌꯟ ꯍꯣꯝ ꯃꯤꯅꯤꯁꯇꯔ, ꯗꯤꯐꯦꯟꯁ, ꯃꯣꯏ ꯃꯌꯥꯝꯅ ꯁꯤ ꯑꯩꯈꯣꯏ ꯇꯧꯒꯅꯨ, ꯃꯅꯤꯄꯨꯔ ꯊꯨꯒꯥꯏꯕ ꯌꯥꯔꯣꯏ ꯍꯥꯏꯕꯁꯨ ꯅꯠꯇꯦ꯫ ꯀꯔꯤꯒꯤꯅꯣꯕ? ꯃꯣꯏ ꯃꯁꯦꯟ ꯆꯠꯃꯤꯟꯅꯔꯤꯕ ꯃꯌꯥꯝ ꯄꯨꯝꯅꯃꯛ ꯃꯅꯤꯄꯨꯔꯒꯤ ꯀꯥꯡꯂꯨꯞ 34-5 ꯅꯨꯡꯁꯤ ꯆꯥꯟꯅꯅ ꯂꯩꯃꯤꯟꯅꯕꯗꯨꯗ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯇꯧꯅꯤ, ꯑꯩꯈꯣꯏ ꯇꯣꯉꯥꯟꯕ ꯑꯩꯈꯣꯏꯒꯤ ꯑꯃ ꯊꯨꯒꯥꯏꯅꯤ ꯍꯥꯏꯒꯠꯂꯛꯏꯕꯅꯦꯕ꯫ ꯁꯤ ꯌꯥꯔꯣꯏ ꯍꯥꯏꯅ ꯃꯣꯏ ꯃꯁꯦꯟ ꯆꯞ ꯃꯥꯟꯅꯗꯅ ꯁꯤ ꯑꯁꯣ ꯗꯤꯜꯂꯤꯗꯩꯁꯨ ꯑꯃꯨꯛ ꯋꯥꯔꯛꯀꯗꯕꯅꯤ꯫ ꯅꯣꯏ ꯀꯔꯤꯒꯤꯗꯃꯛꯇꯅꯣ, ꯅꯣꯏꯅ ꯀꯩꯒꯤꯅꯣ ꯍꯥꯏꯅ ꯑꯥꯏꯟꯒꯤ ꯇꯧꯕ ꯂꯧꯒꯗꯕꯅꯦꯕ꯫ ꯅꯣꯏ ꯃꯤꯌꯥꯝꯒꯤ ꯃꯤꯍꯨꯠ ꯑꯃꯅꯤ꯫ ꯅꯣꯏꯅ MLA ꯑꯣꯏꯅ ꯋꯥꯁꯛꯄ ꯃꯇꯝꯗ ꯀꯔꯤ ꯀꯔꯤ ꯇꯧꯈꯤꯒꯦ? MLA ꯑꯃ ꯑꯣꯏꯅ ꯋꯥꯁꯛꯄ ꯃꯇꯝꯗ ꯅꯣꯏꯅ ꯚꯥꯔꯠ ꯁꯪꯕꯤꯙꯥꯟ ꯏꯀꯥꯏ ꯈꯨꯝꯅꯒꯅꯤ, ꯁꯤ ꯇꯧꯒꯅꯤ ꯈꯣꯠꯀꯅꯤ ꯂꯣꯏ ꯌꯥꯎꯔꯤꯗꯨ, ꯑꯗꯨꯒ ꯃꯣꯏꯅ ꯊꯨꯒꯥꯏꯒꯦ ꯍꯥꯏꯔꯤꯁꯤ ꯀꯔꯤꯒꯤꯅꯣ? ꯁꯤ ꯍꯥꯏꯗꯕꯅꯦꯕ꯫ ꯁꯤ ꯉꯁꯤꯐꯥꯎꯗ ꯃꯣꯏꯒꯤ ꯑꯩꯈꯣꯏꯒꯤ MLA ꯑꯃꯠꯇꯅ ꯁꯤ ꯑꯥꯔ ꯆꯠꯂꯒ ꯃꯣꯏꯅ ꯂꯥꯜꯂꯤ, ꯃꯣꯏꯅ ꯇꯧꯔꯤꯁꯦꯅ ꯍꯥꯏꯕ ꯇꯧꯕ꯭ꯔꯥꯕ? ꯑꯅꯧꯕ ꯂꯩꯉꯥꯛ ꯑꯃ ꯁꯦꯝꯕ ꯇꯥꯔꯒꯁꯨ ꯀꯨꯀꯤꯒꯤ MLA ꯃꯣꯏꯒꯤ 10 ꯃꯣꯏꯁꯦ ꯌꯥꯎꯔꯣꯏꯅ ꯍꯥꯏꯔꯤꯅꯦꯕ꯫ ꯌꯥꯎꯕꯁꯨ ꯌꯥꯔꯣꯏ ꯍꯥꯏꯅ ꯀꯨꯀꯤꯒꯤ ꯃꯣꯏꯒꯤ ꯃꯇꯨꯡꯗ ꯂꯦꯞꯄꯤꯕ ꯑꯥꯎꯠꯐꯤꯠ ꯃꯌꯥꯝ ꯄꯨꯝꯅꯃꯛꯇꯨꯅ ꯃꯣꯏ ꯈꯨꯠꯂꯥꯏ ꯄꯥꯏꯕ ꯃꯌꯥꯝꯅ ꯌꯥꯎꯅ ꯂꯩꯔꯤꯕꯅꯦꯕ꯫ ꯁꯤ ꯌꯥꯝ ꯁꯦꯡꯅ ꯂꯩꯔꯕ ꯄꯣꯠ ꯑꯃꯅꯦꯕ ꯁꯦ, ꯑꯁꯣꯝ ꯅꯥꯀꯟꯁꯦ꯫ ꯑꯗꯨꯃꯥꯏꯅ ꯁꯨꯝ ꯇꯣꯈꯥꯏꯅ ꯂꯩꯔꯕ, ꯑꯗꯩ ꯃꯅꯤꯄꯨꯔ ꯊꯨꯒꯥꯏꯔꯒ ꯇꯣꯉꯥꯟꯕ ꯑꯩꯈꯣꯏꯒꯤ ꯁꯦꯝꯅꯤ ꯍꯥꯏꯔꯤꯕ ꯀꯥꯡꯕꯨꯁꯤꯡꯁꯨ ꯍꯥꯟꯅ ꯋꯥꯔꯤ ꯁꯥꯟꯅꯕ ꯑꯃ ꯆꯪꯗꯕ꯭ꯔꯥꯕ? ꯑꯗꯩ ꯑꯁꯣꯝ ꯅꯥꯀꯟ ꯌꯥꯗꯦ ꯍꯥꯏꯕ ꯈꯪꯍꯟꯕꯗꯤ ꯏꯟꯗꯤꯌꯥ ꯒꯣꯔꯃꯦꯟꯅ ꯌꯥꯗꯦ ꯈꯪꯕ ꯌꯥꯕ ꯅꯠꯇ꯭ꯔꯥꯕ? ꯏꯟꯗꯤꯌꯥꯗꯒꯤ ꯃꯅꯤꯄꯨꯔꯒꯤ ꯑꯩꯈꯣꯏ ꯗꯤꯜꯂꯤꯁꯦ ꯐꯠꯅꯤ ꯍꯥꯏꯔꯣꯅꯦ꯫ ꯗꯤꯜꯂꯤꯁꯦ ꯐꯛꯀꯦꯅ ꯍꯥꯏꯔꯛꯑꯣꯕ, ꯌꯥꯝꯅ ꯂꯧꯔꯅꯤ ꯍꯥꯏꯔꯛꯑꯣꯕ꯫ ꯑꯗꯨꯗꯤ ꯏꯟꯗꯤꯌꯥ ꯒꯣꯔꯃꯦꯟꯁꯦ ꯇꯨꯃꯤꯟꯅ ꯑꯩꯈꯣꯏꯒꯤ ꯂꯩꯇꯥꯔꯤꯕ꯭ꯔꯥꯕ? ꯑꯗꯨꯒ ꯆꯞ ꯃꯥꯟꯅꯅ ꯑꯩꯈꯣꯏꯒꯤ ꯃꯅꯤꯄꯨꯔꯒꯤ ꯑꯄꯨꯟꯕ ꯁꯛꯇꯝ ꯊꯨꯒꯥꯏꯒꯅꯤ, ꯑꯗꯨꯒ ꯁꯦꯄꯔꯦꯠ ꯑꯦꯗꯃꯤꯅꯤꯁꯇ꯭ꯔꯦꯁꯟ ꯁꯦꯝꯒꯅꯤ ꯍꯥꯏꯕꯁꯤꯒꯤꯗꯒꯤ ꯃꯅꯤꯄꯨꯔꯗꯁꯨ ꯆꯠꯄ ꯉꯝꯗꯗꯅ ꯂꯣꯏꯅꯃꯛ ꯕꯐꯔ ꯖꯣꯟ, ꯔꯦꯗ ꯖꯣꯟꯅ ꯈ꯭ꯋꯥꯡ ꯀꯣꯏꯗꯅ ꯂꯩꯔꯤꯕꯅꯤ꯫ ꯑꯦꯔꯣꯄ꯭ꯂꯦꯟ ꯅꯠꯇ꯭ꯔꯒ ꯆꯠꯄ ꯌꯥꯗ꯭ꯔꯦ꯫ ꯒꯨꯋꯥꯍꯥꯇꯤ ꯐꯥꯎ 15,000 ꯌꯧꯔꯛꯑꯦ, ꯇꯣꯡꯕ ꯉꯝꯗ꯭ꯔꯦ꯫ ꯑꯩꯈꯣꯏ ꯀꯃꯥꯏꯅ ꯇꯧꯔꯤꯕ ꯐꯤꯕꯝꯗ ꯑꯩꯈꯣꯏ ꯂꯩꯔꯤꯅꯣꯕꯁꯦ? ꯂꯩꯈꯥꯏ ꯂꯝꯕꯤ ꯆꯠꯄ ꯌꯥꯗ꯭ꯔꯦ ꯑꯩꯈꯣꯏ ꯍꯧꯖꯤꯛ꯫ ꯗꯤꯜꯂꯤꯗꯒꯤ ꯄꯨꯁꯤꯜꯂꯛꯇ꯭ꯔꯗꯤ, ꯑꯗꯨ ꯄꯨꯁꯤꯜꯂꯛꯇ꯭ꯔꯗꯤ ꯆꯥꯕ ꯐꯪꯗꯕꯒꯤ ꯂꯩꯔꯦ꯫ ꯑꯗꯨꯅ ꯃꯁꯤꯗꯤ ꯑꯣꯅꯔꯦꯕꯜ ꯕꯤꯃꯣꯜ ꯑꯀꯣꯏꯖꯝꯅ ꯍꯥꯏꯔꯤꯗꯨ ꯌꯥꯏꯑꯕ, ꯅꯣꯏ ꯄꯨꯟꯁꯤꯜꯂꯨ, ꯅꯣꯏꯅ ꯄꯨꯜꯂꯒ ꯁꯣꯏꯗꯅꯃꯛꯀꯤ ꯃꯥꯏ ꯄꯥꯛꯄꯒꯤ ꯊꯕꯛꯇ ꯂꯩꯔꯦ, ꯌꯥꯝꯅ ꯂꯩꯔꯦ꯫ ꯅꯣꯏ ꯄꯨꯟꯕ ꯉꯝꯗ꯭ꯔꯤꯁꯤ ꯀꯔꯤꯒꯤꯅꯣ ꯍꯥꯏꯕꯁꯤꯗꯤ, ꯁꯤ ꯃꯣꯏ ꯇꯥꯐꯝ ꯊꯣꯛꯄ ꯅꯠꯇꯕ꯭ꯔꯥꯕ? ꯃꯣꯏ ꯃꯁꯦꯟ ꯑꯃꯒ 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 ꯃꯥꯟꯅꯗꯦ, ꯑꯃꯒ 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 ꯃꯥꯟꯅꯗꯦꯕ꯫ Chief minister, popular government ꯂꯩꯔꯤꯉꯩꯗ ꯆꯤꯐ ꯃꯤꯅꯤꯁꯇꯔ ꯑꯣꯏꯔꯕꯗ ꯃꯣꯏ ꯃꯤ ꯀꯌꯥꯔꯣ ꯆꯣꯡꯊꯣꯔꯛꯏꯗꯣ? ꯀꯦꯝ ꯇꯧꯅꯗꯅ ꯃꯇꯝꯗꯨꯗ꯫ ꯑꯗ ꯍꯧꯖꯤꯛꯁꯨ ꯃꯤꯒꯤ PR ꯂꯩꯕ ꯃꯇꯝꯁꯤꯗ, ꯏꯟꯗꯤꯄꯦꯟꯗꯦꯟ ꯁꯁꯄꯦꯟꯗ ꯂꯩꯕ ꯃꯇꯝꯁꯤꯗ ꯃꯣꯏ ꯃꯁꯦꯟꯃꯛꯇꯗ ꯆꯤꯐ ꯃꯤꯅꯤꯁꯇꯔ ꯑꯣꯏꯔ ꯃꯣꯏ ꯀꯌꯥꯝ ꯀꯦꯝ ꯇꯧꯅꯒꯦ? ꯍꯧꯖꯤꯛ ꯑꯗꯨ ꯌꯦꯡꯉꯨꯅ, ꯏꯐꯣꯡ ꯐꯣꯡꯅ ꯈꯪꯉꯦꯕ ꯑꯩ ꯍꯥꯏꯁꯦ꯫ ꯃꯌꯥꯝ ꯄꯨꯝꯅꯃꯛꯁꯦ ꯃꯣꯏ ꯃꯣꯏꯗ ꯈꯜꯂꯤ, ꯃꯣꯏ ꯃꯣꯏꯗ ꯈꯜꯂꯤ꯫ ꯑꯗꯨꯒ ꯃꯩ ꯆꯥꯛꯇꯅ ꯂꯩꯔꯤꯕ ꯃꯅꯤꯄꯨꯔ ꯃꯌꯥꯝꯁꯦ, ꯑꯍꯜ ꯂꯃꯟ, ꯏꯄꯥ ꯏꯄꯨꯅ ꯂꯥꯏ ꯍꯥꯛꯇꯛꯇꯒꯤ ꯃꯌꯥꯝ, ꯅꯣꯡꯗꯥ ꯂꯥꯏꯔꯦꯟ ꯄꯥꯈꯪꯕꯀꯣ, 36 ADꯗꯒꯤ ꯑꯣꯏꯅ ꯁꯨꯃꯥꯏꯅ ꯂꯥꯛꯇꯅ ꯂꯥꯛꯏꯕ ꯃꯌꯥꯝ ꯄꯨꯝꯅꯃꯛ ꯃꯅꯤꯄꯨꯔꯒꯤ ꯅꯤꯡꯈꯥ ꯇꯝꯕ, ꯁꯥꯎꯠ ꯏꯁ ꯑꯦꯁꯤꯌꯥꯗꯀꯣ, ꯚꯥꯔꯠꯇꯒꯤ ꯍꯥꯟꯕꯅ ꯃꯈꯥ ꯇꯝꯕ ꯂꯩꯔꯕ ꯑꯗꯨ ꯃꯅꯤꯄꯨꯔ ꯂꯩꯁꯦ ꯑꯩꯈꯣꯏ ꯍꯥꯛꯇꯛꯇ ꯃꯥꯡꯗꯣꯔꯦꯀꯣ꯫ ꯇꯨꯡꯒꯤ ꯐ꯭ꯌꯨꯆꯔꯁꯤꯡꯁꯦ ꯑꯩꯈꯣꯏ ꯃꯨꯠꯇꯣꯔꯦꯀꯣ꯫ ꯑꯩꯈꯣꯏꯕꯨ ꯍꯌꯦꯡ ꯃꯣꯏ ꯀꯔꯤ ꯑꯣꯏꯅ ꯈꯜꯍꯧꯒꯗꯒꯦ ꯍꯥꯏꯕ ꯈꯟꯕꯤꯔꯒ ꯑꯃꯠꯇ ꯑꯣꯏꯅ ꯄꯨꯟꯁꯤꯟꯕꯤꯔꯣ꯫ ꯄꯨꯟꯁꯤꯜꯂꯀꯥꯟꯗ ꯃꯣꯏꯒꯤ ꯂꯩꯉꯥꯛ ꯁꯦꯝꯕꯤꯔꯣ, ꯂꯥꯟ ꯂꯣꯏꯁꯤꯟꯅꯕ ꯍꯣꯠꯅꯕꯤꯔꯣ꯫ ꯏꯟꯗꯤꯖꯤꯅꯁ ꯄꯤꯄꯜ ꯀꯥꯡꯂꯨꯞ ꯐꯨꯔꯨꯞ ꯃꯌꯥꯝꯁꯦ ꯅꯨꯡꯁꯤꯅꯅ ꯑꯩꯈꯣꯏ ꯑꯃꯠꯇ ꯑꯣꯏꯅ ꯊꯝꯃꯤꯟꯅꯕꯒꯤ ꯅꯈꯨꯠ ꯇꯤꯡꯊꯣꯛꯑꯣ, ꯀꯣꯟꯁꯤꯜꯂꯣ, ꯑꯃꯠꯇ ꯑꯣꯏꯍꯜꯂꯣ꯫ ꯑꯗꯨꯗꯤ ꯑꯃꯠꯇ ꯉꯝꯗꯦ꯫ ꯑꯩꯒꯤ ꯍꯥꯏꯕ, ꯑꯩꯒꯤ ꯍꯥꯏꯕꯅ ꯑꯩ ꯐꯔ ꯂꯣꯏ, ꯑꯩ ꯍꯥꯏꯔ ꯂꯣꯏꯔꯦ ꯆꯠꯂꯦ꯫ ꯑꯗꯨ ꯃꯇꯝ ꯃꯇꯝꯒꯤ ꯑꯣꯏꯅ ꯄꯥꯎꯃꯤꯒꯤ ꯃꯤꯐꯝ ꯀꯧꯔꯒ ꯑꯗꯨꯅ ꯃꯣꯏꯅ ꯉꯥꯡꯅꯤꯡ ꯉꯥꯡꯅꯤꯡꯕ ꯈꯔ ꯑꯩꯈꯣꯏꯒꯤ ꯐꯣꯡꯗꯣꯔꯛꯄꯒꯤ ꯐꯤꯕꯝꯗ ꯂꯩꯕ ꯊꯕꯛ ꯑꯣꯏꯅ ꯄꯥꯡꯊꯣꯛꯇꯕꯗꯨꯗꯤ ꯇꯧꯕꯤꯒꯅꯨ꯫ ꯑꯗꯨꯅ ꯑꯣꯅꯔꯦꯕꯜ MP ꯀꯣꯡꯒ꯭ꯔꯦꯁꯀꯤꯀꯣ, ꯀꯣꯡꯒ꯭ꯔꯦꯁꯀꯤ ꯑꯣꯏꯔꯁꯨ, BJPꯒꯤ ꯑꯣꯏꯔꯁꯨ, ꯑꯗ ꯑꯐꯕ ꯋꯥ ꯍꯥꯏꯔꯒꯗꯤ, ꯑꯗ ꯃꯁꯤ ꯑꯃꯠꯇ ꯑꯣꯏꯅ ꯄꯨꯟꯁꯤꯟꯁꯤ, ꯑꯃꯨꯛꯇ ꯄꯨꯟꯁꯤꯟꯕꯤꯌꯨ꯫ ꯀꯩꯗꯧꯒꯦ? ꯏꯔꯩꯕꯥꯛꯁꯤ ꯋꯥꯔꯦ, ꯏꯔꯩꯕꯥꯛ ꯀꯟꯕꯗꯤ ꯄꯨꯟꯁꯤꯜꯂꯒꯅ ꯉꯝꯒꯅꯤ ꯍꯥꯏꯕꯁꯤꯗꯤ ꯐꯖꯕ ꯋꯥꯅꯤ꯫ ꯑꯗ ꯑꯐꯕ ꯋꯥꯗꯤ ꯂꯧꯕꯤꯒꯗꯕꯅꯤ, ꯊꯕꯛ ꯑꯣꯏꯅ ꯄꯥꯡꯊꯣꯛꯄꯤꯒꯗꯕꯅꯤ ꯍꯥꯏꯕꯁꯤ ꯑꯩ ꯊꯝꯖꯒꯦ꯫ ꯊꯥꯒꯠꯆꯔꯤ ꯑꯣꯖꯥ꯫ ꯑꯗꯨꯒ ꯃꯊꯪꯗ ꯂꯥꯛꯆꯅꯤꯡꯉꯤꯕ